ꯆꯤꯡꯒꯤ ꯊꯦꯟꯗ ꯍꯧꯕ ꯅꯥꯋꯩꯗꯣꯡ ꯂꯥꯕꯒꯤ ꯁꯥꯍꯧꯅꯤ꯫ ꯅꯣꯡꯁꯥ ꯁꯥꯗꯥꯅꯤ꯫ ꯄꯥꯈꯪ ꯇꯨꯌꯥꯟ ꯇꯥꯕꯅ ꯈꯣꯏꯕꯨ ꯅꯧꯕ ꯃꯑꯣꯡꯅꯤ꯫ ꯃꯗꯨꯕꯨ ꯎꯔꯨꯕꯗ ꯑꯃꯨꯛꯇ ꯎꯗ꯭ꯔꯤꯕꯒꯨꯝ ꯆꯪꯅꯤꯡꯈꯣꯝꯕꯤ ꯍꯧꯒꯠꯂꯦ꯫ ꯂꯣꯟꯅ ꯌꯦꯡꯖꯔꯛꯏ꯫ ꯐꯖꯈ꯭ꯔꯦ ꯄꯥꯈꯪꯒꯤ ꯂꯨꯇꯨꯡ ꯇꯥꯕꯗꯨ꯫ ꯇꯥꯊꯔꯛꯄ ꯈ꯭ꯋꯥꯡꯗꯅ ꯈꯨꯗꯥꯞ ꯂꯥꯛꯄ ꯌꯥꯒꯗꯧꯒꯨꯝ ꯎꯏ꯫ ꯂꯐꯨ ꯐꯩꯀꯛꯅꯗꯧꯒꯨꯝꯕ ꯐꯩꯔꯨ ꯑꯅꯤꯅꯤ꯫ ꯇꯥꯊꯔꯛꯄ ꯈꯨꯕꯣꯝꯅ ꯇꯣꯅꯧ ꯂꯪꯆꯥꯛ ꯃꯥꯟꯕꯅꯤ꯫ ꯄꯥꯔꯤꯒꯤ ꯉꯧꯔꯨꯅꯕ ꯀꯨꯆꯨꯗ ꯀꯣꯔꯧ ꯃꯁꯦꯛ ꯂꯥꯛꯄꯗ ꯇꯉꯥꯡ ꯇꯉꯥꯡ ꯎꯔꯛꯂꯦ꯫ ꯃꯁꯥꯕꯤ ꯃꯥꯕꯨ ꯌꯦꯡꯂꯒ ꯅꯤꯡꯉꯣꯜ ꯑꯣꯏꯕꯤ ꯆꯪꯅꯤꯡꯅ ꯑꯔꯥꯞꯄꯗꯒꯤ ꯃꯤꯇꯥꯔꯛꯏ꯫ ꯄꯥꯈꯪ ꯅꯥꯛꯇ ꯌꯧꯖꯕ ꯐꯪꯂꯕꯗꯤ ꯄꯣꯛꯄꯒꯤ ꯃꯍꯩ ꯌꯥꯜꯂꯒꯗ꯭ꯔꯥ ꯈꯜꯂꯛꯏ꯫ ꯑꯋꯥꯕ ꯀꯥꯎꯈ꯭ꯔꯦ꯫ ꯃꯤꯠꯂꯨ ꯅꯥꯄꯣꯝ ꯑꯅꯤꯗ ꯄꯤꯅ ꯄꯨꯝꯊꯨꯝ ꯊꯨꯝꯈ꯭ꯔꯦ꯫ ꯅꯤꯡꯉꯣꯜ ꯊꯋꯥꯏꯅ ꯄꯥꯔꯤ ꯅꯥꯛꯇ ꯆꯠꯈ꯭ꯔꯦ꯫ ꯄꯥꯔꯤꯅ ꯃꯤꯠꯌꯦꯡ ꯀꯥꯔꯟ ꯂꯥꯟꯈ꯭ꯔꯕꯗ ꯆꯪꯅꯤꯡꯅ ꯍꯟꯅ ꯌꯦꯡꯊꯣꯛꯂꯛꯏ꯫ ꯁꯤꯡꯉꯦꯜ ꯂꯩꯔꯥꯡꯅ ꯄꯨꯝꯌꯣꯝ ꯌꯣꯝꯂꯕ ꯂꯩꯍꯧ ꯐꯕꯤ ꯎ ꯊꯝꯕꯥꯜ ꯑꯃꯅ ꯅꯤꯡꯉꯣꯜ ꯃꯤꯠꯌꯦꯡ ꯊꯠꯂꯕꯗ ꯄꯥꯔꯤꯅ ꯅꯤꯡꯉꯣꯜꯒꯤꯗꯃꯛ ꯇꯝꯈꯤꯕ ꯁꯤꯡꯉꯦꯜ ꯂꯩꯅꯤꯀꯣ ꯈꯜꯂꯨꯔꯦ꯫ ꯁꯥꯅꯧ ꯄꯨꯛꯅꯤꯡ ꯄꯦꯟꯈ꯭ꯔꯕꯣꯏ ꯁꯦꯡꯐꯥꯠꯇꯅ ꯏꯁꯩ ꯑꯃ ꯉꯥꯡꯂꯛꯏ꯫ ꯎ ꯊꯝꯕꯥꯜ, ꯎ ꯊꯝꯕꯥꯜ, ꯆꯤꯡꯒꯤ ꯅꯥꯋꯥ ꯎ ꯊꯝꯕꯥꯜ, ꯂꯩꯔꯥꯡ ꯅꯎꯇꯕꯨ ꯌꯦꯡꯂꯒ ꯄꯥꯃꯦꯜ ꯎꯔꯣꯡ ꯃꯥꯟꯕ ꯂꯩ꯫ ꯄꯥꯈꯪ ꯑꯣꯏꯕꯅ ꯆꯤꯜꯂꯒ ꯅꯨꯔꯥꯏ ꯄꯨꯛꯅꯤꯡ ꯅꯨꯡꯉꯣꯟꯕ ꯂꯩ꯫ ꯁꯤꯡꯉꯦꯜ ꯏꯇꯥꯑꯣ ꯂꯩꯅꯨꯡꯁꯤ, ꯅꯤꯡꯉꯣꯜ ꯏꯇꯥ ꯁꯥꯟꯅꯁꯤꯅꯦ꯫ ꯍꯣ ꯅꯪꯒ ꯑꯩꯒ ꯇꯤꯟꯅꯁꯤ꯫ ꯄꯥꯃꯨ ꯃꯀꯥ ꯌꯧꯅꯁꯤ꯫ ꯍꯥ ꯌꯧꯅꯁꯤ, ꯍꯥ ꯌꯧꯅꯁꯤ꯫ ꯒꯥꯏꯅꯦꯝꯅꯩꯅ ꯃꯇꯥꯒꯤ ꯏꯁꯩꯗꯨ ꯇꯥꯔꯒ ꯅꯣꯛꯂꯛꯏ꯫ ꯆꯪꯅꯤꯡ ꯃꯪꯐꯥꯎꯅꯩ꯫ ꯃꯇꯥꯅ ꯍꯥꯏꯔꯛꯏ, "ꯄꯥꯔꯤ ꯏꯕꯨꯡꯁꯦ ꯑꯩꯗꯤ ꯑꯣꯟꯊꯣꯛꯅ ꯅꯨꯡꯁꯤꯖꯈ꯭ꯔꯦ꯫ ꯃꯕꯨꯛ ꯃꯄꯥꯎꯅ ꯐꯔꯤꯕ꯫" ꯆꯪꯅꯤꯡꯅ ꯃꯇꯥꯒꯤ ꯋꯥꯗꯨ ꯇꯥꯔꯒ ꯏꯄꯦꯟ ꯍꯦꯛ ꯄꯦꯜꯂꯤ꯫ ꯃꯥꯒꯤ ꯄꯨꯛꯅꯤꯡꯒ ꯆꯥꯟꯅꯔꯨꯔ ꯃꯥꯜꯂꯦ꯫ ꯃꯇꯥꯗ ꯍꯪꯂꯛꯏ, "ꯅꯍꯥꯛꯁꯨ ꯑꯗꯨꯝ ꯈꯟꯕ꯭ꯔꯥ, ꯏꯇꯥ?" "ꯑꯩꯗꯁꯨ ꯅꯠꯇꯦ, ꯈꯨꯜ ꯄꯨꯝꯕꯅꯤ꯫ ꯄꯥꯔꯤ ꯏꯕꯨꯡꯕꯨ ꯅꯨꯡꯁꯤꯗꯕ ꯌꯥꯎꯗꯦ꯫ ꯂꯨꯊꯧꯅꯗꯤ ꯇꯥꯊꯤ, ꯅꯍꯥꯛꯀ ꯂꯣꯟꯗꯤꯟꯅꯩ ꯍꯥꯏꯗꯨꯅ꯫ ꯄꯤꯁꯛ ꯄꯤꯛꯂꯤꯉꯩꯗꯒꯤ ꯂꯣꯏꯅꯔꯛꯄꯅꯤ꯫ ꯑꯩꯒ ꯂꯣꯟꯗꯤꯟꯅꯩ ꯍꯥꯏꯗꯨꯅ ꯁꯥꯎꯔꯤꯕꯣꯏꯔꯦꯀꯣ꯫ ꯃꯕꯨꯛ ꯐꯠꯇꯕ ꯍꯥꯏꯕꯗꯨꯅꯤ꯫ ꯁꯥꯎꯒꯦ ꯃꯈꯩ ꯁꯥꯎꯖꯁꯅꯨ꯫ ꯑꯩꯅ ꯇꯥꯛꯀꯦ ꯅꯤꯡꯂꯛꯄ ꯀꯨꯏꯔꯕꯅꯤ꯫ ꯑꯩꯅ ꯍꯥꯏ ꯍꯥꯏꯕꯗꯤ ꯌꯥꯗꯦ꯫ ꯃꯍꯥꯛ ꯌꯥꯝꯅ ꯁꯥꯎꯔꯤꯕꯅꯤ ꯄꯥꯔꯤ ꯏꯕꯨꯡꯕꯨ꯫ ꯉꯁꯤ ꯑꯍꯥꯟꯕ ꯑꯣꯏꯅ ꯋꯥꯁꯤ ꯇꯥꯕꯗ ꯆꯪꯅꯤꯡꯒꯤ ꯃꯕꯨꯛꯇ ꯑꯀꯤꯕ ꯄꯣꯛꯂꯛꯏ꯫ ꯃꯍꯥꯛꯅ ꯆꯤꯡꯅꯔꯝꯕ ꯀꯨꯏꯔꯕꯅꯤ ꯋꯥꯛꯆꯤꯡ ꯍꯔꯥꯎꯕ ꯍꯥꯛꯇꯛꯇꯒꯤ꯫ ꯃꯔꯧ ꯆꯥꯎꯕ ꯂꯨꯊꯧꯅꯤ꯫ ꯃꯍꯥꯛꯅ ꯆꯪꯅꯤꯡꯕꯨ ꯄꯥꯝꯖꯩ ꯍꯥꯏꯕꯁꯤ ꯈꯨꯜ ꯄꯨꯝꯅꯃꯛꯅ ꯈꯪꯅꯔꯕꯅꯤ꯫ ꯑꯗꯨꯒꯤ ꯃꯊꯛꯇ ꯈꯨꯂꯥꯛꯄꯅꯁꯨ ꯂꯨꯊꯧꯕꯨ ꯆꯥꯜꯂꯤ꯫ ꯃꯔꯝꯗꯤ ꯀꯔꯤꯒꯤꯅꯣ ꯍꯥꯏꯕ ꯈꯪꯗꯦ꯫ ꯄꯥꯔꯤ ꯍꯜꯂꯛꯂꯦ, ꯅꯤꯡꯉꯣꯜꯒꯤꯗꯃꯛ ꯇꯥꯎꯖꯤꯡ ꯍꯩꯔꯥꯡ ꯄꯨꯔꯛꯏ꯫ ꯆꯪꯅꯤꯡꯒꯤ ꯄꯨꯛꯅꯤꯡꯗ ꯈꯪꯍꯧꯗꯅ ꯑꯋꯥꯕ ꯆꯤꯡꯅꯕꯒꯤ ꯏꯍꯨꯟ ꯑꯃ ꯂꯥꯛꯈꯤꯕ ꯑꯗꯨꯅ ꯃꯥꯏꯊꯣꯡ ꯊꯝꯕꯥꯜꯗ ꯃꯃꯤ ꯇꯥꯈ꯭ꯔꯦ꯫ ꯄꯥꯝꯃꯨ ꯃꯁꯨꯡ ꯂꯥꯡꯒꯤꯅꯤ꯫ ꯄꯥꯔꯤꯅ ꯍꯪꯂꯛꯏ, "ꯅꯤꯡꯖꯤꯡ ꯃꯥꯡꯖꯤꯟꯅꯕꯒꯨꯝ ꯎꯕꯕꯨ ꯅꯕꯥꯅꯤꯇ ꯉꯥꯏꯕꯗ ꯀꯤꯔꯝꯂꯕ꯭ꯔꯥ?" "ꯑꯗꯨꯒꯤ ꯅꯠꯇꯦ ꯑꯩꯅ ꯀꯤꯕꯗꯤ꯫" "ꯀꯔꯤꯒꯤꯅꯣ?" "ꯅꯍꯥꯛꯄꯨ ꯂꯨꯊꯧꯅ ꯁꯥꯎꯏ ꯍꯥꯏꯕ ꯇꯥꯕꯗꯒꯤ꯫" "ꯃꯥꯅ ꯑꯩꯕꯨ ꯁꯥꯎꯔꯤꯕꯗꯤ ꯀꯔꯤꯒꯤ? ꯑꯩꯗꯤ ꯀꯔꯤꯁꯨ ꯂꯥꯜꯂꯨꯗꯦꯅ ꯃꯉꯣꯟꯗ꯫ ꯑꯩꯒ ꯂꯣꯟꯗꯤꯟꯅꯩ ꯍꯥꯏꯗꯨꯅ꯫ ꯃꯗꯨꯒꯤꯗꯃꯛ ꯀꯔꯤꯒꯤ ꯑꯗꯨꯞ ꯆꯤꯡꯅꯔꯤ? ꯅꯍꯥꯛꯀꯤ ꯋꯥ ꯃꯉꯥꯏ꯫ ꯃꯍꯥꯛꯅ ꯁꯥꯎꯏ ꯍꯥꯏꯔꯒ ꯀꯔꯤꯒꯤ ꯑꯩꯒꯤ ꯋꯥ ꯉꯥꯏꯔꯤꯕ?" "ꯑꯁꯦꯡꯕꯅꯤ ꯆꯪꯅꯤꯡ, ꯑꯩꯍꯥꯛꯇꯤ ꯈꯨꯟꯗꯥꯡꯂꯕꯅꯤ, ꯏꯄꯥꯁꯨ ꯂꯩꯇ꯭ꯔꯕ꯫ ꯑꯩꯗꯤ ꯅꯍꯥꯛꯀꯤ ꯌꯥꯏꯐꯕ ꯄꯥꯝꯃꯤ꯫ ꯑꯩꯒꯤ ꯏꯍꯥꯛꯊꯛꯀꯤ ꯅꯪꯒꯤ ꯄꯨꯟꯁꯤꯗ ꯀꯔꯤꯒꯨꯝꯕ ꯑꯃꯠꯇ ꯊꯣꯛꯍꯟꯅꯤꯡꯗꯦ꯫ ꯑꯩꯅ ꯋꯥꯖꯕꯅ ꯍꯦꯟꯅ ꯐꯩ꯫ ꯅꯍꯥꯛꯅ ꯂꯦꯞꯂꯔꯣꯏ ꯍꯥꯏꯔꯕꯗꯤ ꯈꯪꯗ꯭ꯔꯦ꯫ ꯑꯩꯒꯤꯗꯤ ꯑꯔꯦꯞꯄꯅꯤ ꯄꯨꯟꯁꯤ ꯑꯁꯤꯃꯒꯤ꯫ ꯑꯩꯒꯤ ꯂꯥꯏꯕꯛ ꯐꯕꯅꯤ꯫" ꯄꯥꯔꯤꯅ ꯅꯤꯡꯉꯣꯜ ꯃꯇꯥ ꯑꯅꯤꯗ ꯇꯥꯎꯖꯤꯡ ꯍꯩꯔꯥꯡ ꯄꯤꯔꯛꯂꯦ꯫ ꯒꯥꯏꯅꯦꯝꯅꯩꯅ ꯍꯥꯏꯔꯛꯏ, "ꯏꯕꯨꯡ, ꯍꯩꯗꯤ ꯂꯥꯏꯕꯨ ꯂꯥꯏꯔꯤ, ꯂꯩꯔꯥꯡ ꯆꯔꯣꯡ ꯍꯦꯛꯄꯤꯌꯨꯕ ꯑꯩꯈꯣꯏ ꯑꯅꯤꯒꯤ꯫" "ꯀꯔꯤ ꯂꯩꯔꯥꯡ ꯍꯦꯛꯎꯒꯦ? ꯁꯤꯡꯉꯦꯜ ꯂꯩꯁꯛ ꯁꯨꯔꯦꯗꯣ ꯑꯁꯤꯗ ꯁꯥꯠꯂꯤꯕ꯫ ꯅꯄꯨꯛꯅꯤꯡꯅ ꯇꯥꯕ ꯈꯜꯂꯨ꯫" "ꯂꯩꯍꯥꯎ ꯂꯩꯔꯦꯟ ꯍꯦꯛꯄꯤꯌꯨ, ꯑꯣꯟꯊꯣꯛꯅ ꯐꯖꯈ꯭ꯔꯦ ꯂꯩꯁꯨꯁꯦ꯫" "ꯑꯩ ꯋꯥ ꯑꯃꯗꯤ ꯍꯥꯏꯕꯤꯒꯦ, ꯂꯩꯍꯥꯎ ꯂꯩꯔꯦꯟ ꯆꯤꯟꯕꯁꯤ ꯅꯤꯡꯕ ꯊꯨꯡꯗꯦ ꯍꯥꯏꯕꯅꯤꯀꯣ꯫" ꯄꯥꯔꯤꯅ ꯂꯛꯅꯔꯛꯏ꯫ ꯆꯪꯅꯤꯡꯅ ꯋꯥꯗꯨ ꯇꯥꯕꯗ ꯈꯪꯄ꯭ꯔꯦꯛ ꯈꯪꯏ, ꯍꯪꯂꯛꯏ, "ꯀꯅꯥꯅ ꯍꯥꯏꯔꯤꯕ?" "ꯑꯍꯜꯁꯤꯡꯅ ꯍꯥꯏꯅꯩ, ꯑꯩꯁꯨ ꯃꯨꯟꯅꯗꯤ ꯈꯪꯗꯦ꯫" "ꯀꯅꯥꯒꯤ ꯑꯍꯟꯅꯣ? ꯑꯩꯈꯣꯏꯗꯤ ꯑꯁꯨꯛ ꯀꯨꯏꯕꯁꯤ ꯇꯥꯖꯗ꯭ꯔꯤ꯫" ꯈꯨꯂꯥꯛꯄꯤꯅꯁꯨ ꯍꯥꯏ, "ꯑꯋꯣꯏꯕꯔꯅꯦ? ꯍꯣꯔꯦꯟ ꯍꯪꯒꯦꯀꯣ꯫ ꯍꯪꯉꯨ, ꯊꯥꯖꯗ꯭ꯔꯒ ꯑꯩꯅ ꯍꯥꯏꯕꯅꯤ ꯍꯥꯏꯌꯨ꯫" "ꯍꯥꯏꯒꯅꯤ, ꯀꯔꯤꯒꯨꯝꯕ ꯑꯣꯏꯔꯝꯂꯕꯗꯤ ꯄꯥꯈꯪ ꯁꯔꯨꯛ ꯑꯣꯏꯌꯨ, ꯑꯩꯗꯤ ꯅꯤꯡꯕ ꯀꯥꯏꯕ ꯉꯝꯖꯔꯣꯏ꯫" ꯏꯉꯥꯎ ꯉꯥꯎꯅ ꯍꯥꯏꯔꯛꯏ ꯅꯣꯛꯂꯗꯨꯅ꯫ ꯆꯨꯝꯅ ꯂꯛꯅꯔꯨꯕꯅꯤ ꯄꯥꯔꯤꯗꯤ꯫ ꯑꯗꯨꯕꯨ ꯅꯤꯡꯕ ꯊꯨꯡꯗꯦ ꯍꯥꯏꯔꯨꯔꯒ ꯃꯥꯒꯤ ꯁꯔꯨꯛ ꯑꯣꯏꯌꯨ ꯍꯥꯏꯔꯛꯄꯗ ꯄꯥꯔꯤ ꯈꯪꯄ꯭ꯔꯦꯛ ꯈꯪꯈ꯭ꯔꯦ꯫ ꯆꯪꯅꯤꯡꯁꯨ ꯍꯥꯏꯗꯣꯛꯂꯨꯔꯒ ꯅꯤꯡꯁꯤꯡꯂꯛꯏ, ꯃꯥꯅ ꯍꯥꯏꯈ꯭ꯔꯤꯕꯗꯨ ꯀꯔꯤꯒꯤ ꯍꯥꯏꯈ꯭ꯔꯤꯕꯅꯣ? ꯄꯥꯔꯤꯅ ꯍꯥꯏꯔꯛꯏ, "ꯅꯍꯥꯛꯅ ꯑꯃꯨꯛ ꯑꯗꯨꯝꯅ ꯍꯥꯏꯗ꯭ꯔꯕꯁꯨ ꯑꯩꯗꯤ ꯃꯄꯣꯛꯁꯤꯃꯒꯤ ꯂꯥꯏꯕꯛ ꯊꯤꯗꯨꯅ ꯂꯥꯛꯂꯕꯅꯤ꯫ ꯑꯩꯅꯕꯨ ꯅꯤꯡꯕ ꯊꯨꯡꯕ ꯍꯧꯅꯕ꯭ꯔꯥ?" ꯆꯪꯅꯤꯡꯅ ꯄꯥꯔꯤꯒꯤ ꯋꯥꯗꯨ ꯇꯥꯔꯒ ꯈꯣꯏꯔꯥꯡ ꯈꯣꯏꯁꯥꯎꯅꯔꯦ꯫ ꯋꯥꯔꯛ ꯊꯧꯕꯥꯎꯗꯕꯤ ꯂꯝꯀꯦꯠ ꯂꯝꯍꯥꯏꯕꯤꯅꯤ ꯈꯟꯗꯨꯅ ꯃꯄꯨꯛꯅꯤꯡ ꯅꯨꯡꯁꯤꯈ꯭ꯔꯕꯔꯥ ꯆꯤꯡꯅꯔꯛꯏ꯫ ꯑꯗꯨꯒꯤꯁꯨ ꯂꯥꯏꯔꯗꯨꯅ ꯄꯥꯔꯤꯅ ꯃꯅꯤꯡ ꯊꯨꯡꯗꯕ ꯊꯣꯛꯂꯕꯗꯤ ꯃꯍꯥꯛꯀꯤꯁꯨ ꯃꯥꯡꯖꯕꯅꯤ꯫ ꯑꯗꯨꯕꯨ ꯃꯍꯥꯛ ꯃꯁꯥꯒꯤ ꯅꯤꯡꯕ ꯀꯥꯏꯕꯒꯤ ꯋꯥꯗꯤ ꯊꯣꯏꯅꯕꯨ ꯈꯜꯂꯨꯗꯦ꯫ ꯄꯥꯔꯤꯒꯤꯗꯃꯛꯇꯤ ꯀꯥꯏꯍꯟꯅꯤꯡꯗꯦ꯫ ꯑꯁꯤꯅꯤ ꯃꯥꯅ ꯑꯁꯨꯛ ꯀꯨꯏꯕ ꯇꯥꯜꯂꯛꯂꯤꯕꯁꯤ꯫ ꯑꯗꯨꯕꯨ ꯉꯁꯤꯗꯤ ꯏꯔꯥꯏ ꯂꯥꯏꯅ ꯍꯥꯏꯗꯣꯛꯂꯨꯔꯦ꯫ ꯅꯨꯡꯁꯤꯕ ꯀꯧꯕꯒ ꯁꯛꯈꯪꯅꯔꯨꯔꯕ ꯁꯥꯕꯤ ꯁꯥꯅꯧ ꯑꯅꯤꯅꯤ꯫ ꯃꯇꯝ ꯄꯨꯝꯅꯃꯛꯇ ꯄꯨꯛꯅꯤꯡ ꯅꯨꯡꯁꯤꯅꯤꯡꯉꯥꯏꯅꯤ, ꯅꯨꯡꯁꯥ ꯊꯤꯟꯅꯤꯡꯉꯥꯏꯇ ꯃꯑꯣꯏꯔꯦ꯫ ꯀꯔꯤ ꯅꯠꯇ꯭ꯔꯕ ꯑꯃꯒꯤꯁꯨ ꯃꯔꯨ ꯐꯪꯅ ꯃꯈꯟꯅꯩ, ꯄꯨꯛꯅꯤꯡ ꯋꯥꯅꯤꯡꯉꯥꯏ ꯃꯑꯣꯏꯅꯩ꯫ ꯈꯜꯂꯣ ꯍꯥꯏꯔꯕꯁꯨ ꯈꯟꯕꯤꯗꯦ꯫ ꯅꯨꯡꯁꯤ ꯀꯧꯕ ꯂꯝꯗꯨꯗꯤ ꯏꯇꯣꯞ ꯇꯣꯞꯄ ꯇꯥꯏꯕꯪ ꯂꯣꯟꯆꯠ ꯀꯥꯔꯟꯅꯐꯝ ꯑꯃꯅꯤ꯫ ꯐꯖꯕ ꯉꯥꯛꯅ ꯐꯖꯔꯝꯗ꯭ꯔꯦ, ꯆꯪꯅꯤꯡꯅ ꯑꯃꯨꯛ ꯍꯥꯏꯔꯛꯏ꯫ "ꯑꯩꯅ ꯂꯥꯟꯈ꯭ꯔꯦ ꯏꯕꯨꯡ꯫ ꯅꯤꯡꯕ ꯀꯥꯏꯕ ꯀꯧꯕꯗꯣ ꯑꯩꯒꯤ ꯁꯔꯨꯛ ꯑꯣꯏꯖꯒꯦ꯫ ꯅꯍꯥꯛꯀꯤ ꯃꯇꯨꯡ ꯏꯟꯕꯇꯗꯤ ꯉꯝꯖꯒꯦ꯫" ꯃꯊꯟꯇ ꯑꯃꯨꯛ ꯋꯥꯔꯛꯆꯔꯛꯏ꯫ ꯆꯪꯅꯤꯡꯒꯤ ꯋꯥꯗꯨ ꯇꯥꯔꯒ ꯄꯥꯔꯤꯅ ꯃꯥꯅ ꯂꯥꯟꯈ꯭ꯔꯕꯔꯥ ꯑꯃꯨꯛꯁꯨ ꯈꯜꯂꯛꯏ꯫ ꯀꯔꯤ ꯅꯠꯇꯕꯗ ꯃꯥꯅ ꯋꯥ ꯌꯥꯝꯍꯜꯂꯦ ꯅꯤꯡꯂꯛꯏ꯫ ꯀꯥꯟꯅꯔꯔꯣꯏ ꯍꯥꯏꯗꯨꯅ ꯃꯥꯡꯗ ꯎꯔꯤꯕ ꯂꯩꯍꯥꯎ ꯃꯈꯣꯡ ꯇꯥꯅ ꯆꯪꯁꯤꯜꯂꯛꯏ꯫ ꯂꯩꯔꯥꯡ ꯆꯔꯣꯡ ꯍꯦꯛꯄꯤꯔꯨꯒꯦ ꯍꯥꯏꯗꯨꯅ ꯎꯊꯛ ꯌꯧꯈ꯭ꯔꯦ꯫ ꯅꯤꯡꯉꯣꯜꯅ ꯂꯩꯕ ꯃꯥꯏꯀꯩꯗ ꯂꯩꯔꯥꯡ ꯆꯔꯣꯡ ꯊꯥꯗꯔꯛꯏ꯫ ꯑꯣꯟꯊꯣꯛꯄꯅꯤ, ꯆꯪꯅꯤꯡꯅ ꯄꯥꯝꯖꯕ ꯂꯩꯍꯥꯎ ꯂꯩꯔꯦꯅꯦ꯫ ꯑꯗꯨꯕꯨ ꯉꯁꯤꯗꯤ ꯁꯤꯡꯉꯦꯜ ꯆꯔꯣꯡꯗꯨ ꯎꯔꯒ ꯍꯦꯛ ꯆꯤꯟꯕ ꯉꯝꯗ꯭ꯔꯦ꯫ ꯒꯥꯏꯅꯦꯝꯅꯩ ꯃꯇꯥꯅ ꯁꯤꯡꯉꯦꯜ ꯆꯔꯣꯡ ꯈꯨꯜꯂꯛꯏ, "ꯑꯁꯤꯅ ꯍꯦꯜꯂꯤ, ꯑꯗꯨꯅ ꯍꯦꯜꯂꯤ" ꯍꯥꯏꯗꯨꯅ꯫ ꯄꯥꯔꯤ ꯀꯨꯝꯊꯔꯛꯂꯦ꯫ ꯁꯤꯡꯉꯦꯜ ꯂꯩꯒꯤ ꯂꯩꯎꯗ ꯇꯥꯡꯖꯔꯝꯕ ꯀ꯭ꯋꯥꯛꯂꯩ ꯆꯔꯣꯡ ꯑꯃꯁꯨ ꯅꯤꯡꯉꯣꯜ ꯑꯅꯤꯒꯤ ꯍꯦꯛꯂꯛꯏ꯫ ꯃꯍꯥꯛꯅ ꯄꯥꯎꯔꯣꯟ ꯊꯥꯔꯨꯕꯅ ꯆꯪꯅꯤꯡ ꯃꯄꯨꯛꯅꯤꯡꯗ ꯈꯣꯏꯔꯥꯡꯅꯈ꯭ꯔꯦ ꯈꯟꯗꯨꯅ ꯄꯥꯈꯪ ꯈꯨꯠꯅ ꯀ꯭ꯋꯥꯛꯂꯩ ꯆꯔꯣꯡꯗꯨ ꯁꯥꯅꯧꯒꯤ ꯃꯈꯨꯠꯇ ꯄꯤꯕꯤꯔꯦ꯫ ꯂꯩꯍꯥꯎ ꯆꯔꯣꯡ ꯑꯃꯁꯨ ꯅꯤꯡꯉꯣꯜꯒꯤ ꯅꯥꯞꯄꯗ ꯆꯤꯟꯕꯤꯔꯦ꯫ ꯆꯪꯅꯤꯡ ꯃꯄꯨꯛꯇ ꯅꯨꯡꯉꯥꯏꯖꯩ, ꯅꯤꯡꯕ ꯊꯨꯡꯗ꯭ꯔꯕꯁꯨ ꯇꯣꯛꯂꯁꯅꯨ ꯈꯟꯖꯈꯤ꯫ ꯑꯗꯨꯝ ꯑꯣꯏꯅꯃꯛ ꯆꯤꯡꯅꯕ ꯑꯗꯨꯗꯤ ꯀꯣꯛꯉꯝꯈꯤꯗ꯭ꯔꯦ꯫ ꯂꯩꯍꯥꯎ ꯂꯩꯔꯦꯟ ꯆꯤꯜꯂꯒ ꯅꯤꯡꯕ ꯊꯨꯡꯗꯦ ꯍꯥꯏꯕꯗꯨ ꯍꯣꯔꯦꯜ ꯌꯨꯝ ꯌꯧꯔꯒ ꯈꯨꯂꯥꯛꯄꯤꯗ ꯍꯪꯂꯨꯒꯦ ꯅꯤꯡꯂꯛꯏ꯫ ꯅꯨꯃꯤꯠ ꯆꯥꯏꯔꯛꯂꯦ, ꯑꯗꯨꯕꯨ ꯄꯥꯔꯤ ꯆꯪꯅꯤꯡꯗꯤ ꯊꯧꯁꯥꯈꯤꯗꯦ꯫ ꯑꯉꯥꯡ ꯑꯣꯏꯔꯤꯉꯩ ꯍꯥꯛꯇꯛꯇ ꯃꯈꯣꯏ ꯑꯅꯤ ꯑꯁꯨꯝꯅ ꯁꯥꯟꯅꯈꯤ꯫ ꯀꯨꯏꯈ꯭ꯔꯦ ꯁꯥꯟꯅꯃꯤꯟꯅꯈꯤꯗꯕ꯫ ꯀꯅꯥꯅꯁꯨ ꯊꯤꯡꯕꯗꯤ ꯅꯠꯇꯦ꯫ ꯄꯣꯟꯗ ꯌꯣꯛꯂꯨꯕꯤ ꯆꯦꯛꯂꯥꯅ ꯃꯥꯂꯪ ꯑꯇꯤꯌꯥ ꯐꯪꯕꯒꯨꯝ ꯅꯤꯡꯉꯣꯜ ꯄꯨꯛꯅꯤꯡꯗ ꯐꯥꯎꯈ꯭ꯔꯦ꯫ ꯑꯋꯥꯕ ꯀꯣꯡꯒꯥꯏ ꯀꯥꯎꯔꯛꯂꯦ꯫ ꯆꯤꯡꯒꯤ ꯆꯤꯡꯃꯥꯏ ꯑꯇꯦꯝꯕꯗꯨ ꯃꯍꯧꯁꯥ ꯌꯧꯈꯤꯗꯕ ꯂꯝꯗꯨ ꯃꯉꯥꯏꯔꯦ꯫ ꯊꯥꯗꯣꯛꯇꯨꯅ ꯆꯠꯀꯦ ꯉꯝꯗ꯭ꯔꯦ꯫ ꯁꯤꯡꯉꯦꯜ ꯂꯩꯁꯛ ꯑꯃ ꯎꯔꯨꯔꯦ꯫ ꯈꯣꯏꯕꯨ ꯅꯧꯏ ꯅꯤꯡꯉꯣꯜꯒꯤ꯫ ꯂꯩꯔꯥꯡ ꯂꯩꯀꯥ ꯈꯨꯗꯤꯡꯗ ꯂꯩꯍꯤ ꯄꯥꯝꯕꯅ ꯂꯥꯡꯇꯛꯅꯔꯕ ꯈꯣꯏꯃꯨꯒꯤ ꯄꯨꯝꯊꯦꯝ ꯅꯥꯎꯊꯦꯝ ꯈꯣꯟ ꯇꯥꯔꯒꯁꯨ ꯌꯦꯡꯅꯤꯡꯕꯅ ꯂꯥꯡꯇꯛꯅꯩ꯫ ꯂꯩꯁꯥꯠ ꯐꯥꯔꯕꯤ ꯂꯩꯔꯥꯡꯒꯤ ꯂꯩꯀꯥꯗ ꯈꯣꯏꯃꯨꯅ ꯀꯥꯏꯗꯣꯡꯕ ꯎꯔꯒꯁꯨ ꯄꯨꯛꯅꯤꯡ ꯇꯅꯤꯛ ꯇꯅꯤꯛꯏ꯫ ꯁꯤꯡꯉꯦꯜ ꯂꯩꯒꯤ ꯂꯩꯔꯣꯡꯊꯦꯟ ꯂꯩꯔꯥꯡ ꯃꯥꯟꯕꯤ ꯆꯪꯅꯤꯡꯁꯨ ꯁꯤꯡꯉꯦꯜ ꯂꯩꯔꯛ ꯇꯤꯜꯂꯛꯂꯦ꯫ ꯒꯥꯏꯅꯦꯝꯅꯩ ꯃꯇꯥꯅ ꯍꯧꯗꯣꯛꯂꯛꯏ꯫ "ꯃꯇꯝ ꯑꯁꯤ ꯐꯅ ꯊꯦꯡꯂꯦ ꯏꯇꯥ, ꯌꯨꯝ ꯌꯧꯕꯗ ꯃꯝꯂꯒꯅꯤ꯫ ꯆꯠꯂꯁꯤꯅꯦ ꯑꯩꯈꯣꯏꯕꯨ꯫" "ꯍꯣꯏ ꯏꯇꯥ, ꯆꯠꯂꯁꯤ꯫ ꯑꯩꯈꯣꯏꯒꯤꯗꯤ ꯑꯩꯈꯣꯏꯒꯤ ꯑꯣꯏꯔꯦ꯫ ꯅꯕꯨꯡ ꯉꯥꯏꯕꯁꯤ ꯆꯩꯕꯤꯔꯝꯂꯒꯅꯤ ꯑꯩꯈꯣꯏ ꯏꯍꯥꯛꯊꯛꯀꯤ꯫" ꯄꯥꯔꯤꯅ ꯈꯨꯝꯂꯛꯏ꯫ "ꯑꯩꯉꯣꯟꯗ ꯇꯥꯏꯁꯤꯟꯗꯨꯅ ꯀꯥꯟꯅꯔꯣꯏ꯫ ꯍꯟꯗꯗꯨꯅ ꯇꯣꯛꯀꯅꯤꯀꯣ꯫ ꯑꯗꯨꯁꯨ ꯑꯩꯅꯅꯤ ꯍꯥꯏꯕꯤꯒꯅꯤꯗꯣ ꯅꯈꯣꯏꯅ꯫ ꯉꯁꯤ ꯑꯩꯍꯥꯛꯅ ꯏꯊꯟꯇ ꯅꯈꯣꯏ ꯑꯅꯤꯒ ꯂꯥꯛꯄꯁꯤ ꯑꯩꯅ ꯑꯁꯣꯏꯕꯗ ꯇꯥꯔꯒꯅꯤ꯫" ꯒꯥꯏꯅꯦꯝꯅꯩꯅ, "ꯑꯗꯨꯒꯤ ꯅꯠꯇꯦꯗ ꯏꯕꯨꯡ, ꯃꯇꯝ ꯊꯦꯡꯖꯤꯜꯂꯛꯂꯦ, ꯆꯠꯄꯅ ꯐꯔꯦ ꯍꯥꯏꯕꯅꯤ꯫" ꯅꯨꯃꯤꯗꯥꯡ ꯋꯥꯏꯒꯤ ꯍꯧꯅꯕꯤ ꯅꯨꯃꯤꯠꯅ ꯆꯤꯡꯌꯥ ꯊꯥꯡꯂꯛꯄꯗ ꯂꯥꯞꯅ ꯆꯥꯛꯇꯥꯔꯨꯕ ꯆꯦꯛꯂꯥꯁꯤꯡꯅ ꯃꯍꯨꯝ ꯇꯝꯅ ꯄꯥꯏꯔꯛꯄꯒꯨꯝ ꯃꯈꯣꯏ ꯑꯍꯨꯝꯁꯨ ꯃꯍꯩ ꯃꯍꯩ ꯁꯦꯝ ꯁꯥꯅꯔꯒ ꯃꯍꯧꯁꯥ ꯀꯧꯕꯤꯒꯤ ꯁꯛꯇꯝ ꯌꯦꯡꯅ ꯌꯦꯡꯅ ꯃꯈꯣꯏꯒꯤ ꯃꯈꯨꯟ ꯇꯝꯂꯛꯂꯦ꯫ ꯑꯗꯨꯕꯨ ꯄꯥꯔꯤ ꯆꯪꯅꯤꯡ ꯑꯅꯤꯗꯤ ꯑꯁꯥꯏ ꯂꯩꯍꯥꯎ ꯂꯩꯔꯦꯟ ꯆꯤꯟꯕ ꯇꯧꯍꯩ ꯇꯧꯍꯩꯗꯦ ꯍꯥꯏꯅ ꯉꯥꯡꯅꯈꯤꯕ ꯑꯗꯨꯅꯔ ꯈꯪꯗꯦ, ꯀꯌꯥ ꯍꯩꯅꯤꯡꯗꯕꯒꯨꯝ ꯎꯔꯤ꯫ ꯑꯍꯨꯝꯗꯨꯒꯤ ꯃꯔꯛꯇ ꯑꯃꯠꯇ ꯉꯥꯏꯔꯦ ꯆꯨꯝꯂꯤꯕ꯫ ꯑꯁꯨꯝꯅ ꯂꯥꯛꯄꯅ ꯆꯤꯡꯒꯤ ꯑꯉꯝꯕ ꯂꯣꯏꯔꯛꯂꯦ꯫ ꯈꯨꯜꯒꯤ ꯁꯤꯡ ꯆꯟꯐꯝ ꯌꯧꯁꯤꯜꯂꯛꯂꯦ꯫ ꯃꯐꯝ ꯑꯗꯨꯗ ꯃꯥꯡꯗ ꯁꯤꯡꯖꯟ ꯀꯣꯛꯊꯣꯡ ꯊꯥꯔꯗꯨꯅ ꯍꯨꯃꯥꯡ ꯍꯟꯗꯣꯛꯂꯝꯕ ꯂꯨꯊꯧꯕꯨ ꯎꯔꯛꯂꯦ꯫ ꯑꯆꯪꯕ ꯃꯤꯒꯤ ꯋꯥ ꯉꯥꯡꯅꯒꯅꯨ ꯍꯥꯏꯕꯗꯨꯃꯛ ꯊꯣꯛꯂꯦ꯫ ꯑꯍꯨꯝ ꯑꯗꯨꯅ ꯍꯔꯥꯎ ꯍꯔꯥꯎꯅ ꯂꯥꯛꯃꯤꯟꯅꯕꯗꯨ ꯃꯍꯥꯛꯅ ꯎꯔꯛꯏ꯫ ꯂꯨꯊꯧꯒꯤ ꯃꯄꯨꯛꯇ ꯆꯪꯅꯤꯡꯕꯨ ꯈꯝꯕꯟꯕꯗꯒꯤ ꯁꯥꯎꯔꯝꯕ ꯀꯨꯏꯔꯕꯅꯤ꯫ ꯉꯁꯤꯁꯨ ꯑꯃꯨꯛ ꯄꯥꯔꯤ ꯆꯪꯅꯤꯡ ꯍꯔꯥꯎ ꯇꯌꯥꯝꯅ ꯂꯥꯛꯃꯤꯟꯅꯕꯗꯨ ꯎꯕꯗ ꯂꯨꯊꯧ ꯃꯄꯨꯛꯅꯤꯡ ꯍꯦꯟꯅ ꯅꯨꯡꯉꯥꯏꯈꯤꯗꯦ꯫ ꯑꯗꯨꯕꯨ ꯆꯪꯅꯤꯡꯒꯤ ꯃꯃꯥꯡꯗꯗꯤ ꯍꯨꯏ ꯅꯥꯔꯦꯛꯄꯗꯨ ꯃꯉꯥꯏꯔꯦ꯫ ꯃꯔꯤꯟ ꯈꯪꯅꯔꯕ ꯁꯃꯥꯅꯕ ꯃꯁꯦꯟ ꯈꯧꯕꯨꯝ ꯈꯨꯟꯗ ꯆꯥꯎꯃꯤꯟꯅꯔꯛꯄꯅꯤ꯫ ꯄꯥꯔꯤꯕꯨꯁꯨ ꯍꯪꯒꯣꯏꯔꯛꯏ, ꯑꯗꯨꯕꯨ ꯅꯨꯡꯁꯤ ꯅꯨꯡꯉꯣꯜꯒꯤ ꯀꯜꯂꯛꯄ ꯋꯥꯈꯜꯅ ꯃꯩꯔꯤ ꯊꯣꯛꯈ꯭ꯔꯦ꯫ ꯃꯗꯨ ꯂꯣꯠꯄ ꯍꯣꯠꯅꯕꯗ ꯃꯃꯤꯠ ꯑꯅꯤꯃꯛ ꯀꯣꯔꯤ ꯁꯪꯕꯗꯨ ꯃꯉꯥꯏꯔꯦ꯫ ꯆꯪꯅꯤꯡꯁꯨ ꯂꯨꯊꯧꯕꯨ ꯎꯕꯗ ꯇꯨꯡ ꯃꯥꯡ ꯌꯦꯡꯏ꯫ ꯂꯨꯊꯧꯅ ꯁꯦꯝ ꯁꯥꯔꯗꯨꯅ ꯀꯧꯔꯛꯏ, "ꯄꯣꯊꯥꯔꯈꯣ ꯆꯪꯅꯤꯡꯈꯣꯝꯕꯤ, ꯌꯥꯝꯅ ꯋꯥꯅ ꯎꯔꯦ꯫ ꯇꯔꯥ ꯆꯌꯣꯝ ꯆꯥꯔꯈꯣ, ꯏꯃꯥꯅ ꯄꯤꯔꯛꯄ꯫" ꯆꯪꯅꯤꯡꯗꯤ ꯊꯣꯏꯅ ꯊꯧꯁꯥꯔꯨꯗꯦ, ꯈꯨꯝꯗꯕ ꯌꯥꯗꯕꯒꯤ ꯈꯨꯝꯂꯛꯏ, "ꯉꯁꯤꯗꯤ ꯊꯦꯡꯈ꯭ꯔꯦ, ꯑꯩꯈꯣꯏ ꯆꯠꯂꯝꯂꯒꯦ꯫" ꯃꯈꯣꯏ ꯑꯍꯨꯝꯃꯛ ꯄ꯭ꯔꯞ ꯄ꯭ꯔꯞ ꯆꯠꯈꯠꯂꯤ꯫ ꯄꯥꯔꯤꯅ ꯆꯪꯅꯤꯡꯒꯤ ꯄꯥꯎꯈꯨꯝ ꯇꯥꯔꯒ ꯃꯄꯨꯛꯅꯤꯡ ꯅꯨꯡꯉꯥꯏꯇꯕꯒꯨꯝ ꯇꯧꯏ꯫ ꯂꯨꯊꯧꯅ ꯀꯧꯔꯛꯇ꯭ꯔꯕꯗ ꯃꯥꯅꯁꯨ ꯀꯧꯔꯨꯗ꯭ꯔꯦ꯫ "ꯉꯝꯃꯣꯏ ꯍꯥꯏꯔꯒ ꯍꯦꯛꯃꯛ ꯂꯣꯏꯔꯦ, ꯀꯔꯤꯒꯤ ꯀꯣꯏꯊꯔꯨꯕꯅꯣ?" ꯈꯜꯂꯤ ꯃꯄꯨꯛꯇ꯫ ꯆꯪꯅꯤꯡꯅ ꯌꯥꯗ꯭ꯔꯗꯨꯅ ꯆꯠꯈ꯭ꯔꯕꯗ ꯂꯨꯊꯧꯗꯤ ꯃꯈꯣꯏꯗꯧ ꯊꯤꯠꯈ꯭ꯔꯦ꯫ ꯄꯥꯔꯤꯕꯨꯗꯨꯝ ꯍꯦꯟꯅ ꯅꯨꯡꯉꯥꯏꯔꯛꯇ꯭ꯔꯦ꯫ ꯑꯍꯨꯝꯗꯨꯕꯨ ꯌꯦꯡꯗꯨꯅ ꯃꯈꯨꯠ ꯃꯁꯥ ꯊꯦꯛꯍꯧꯏ꯫ ꯃꯃꯥꯅ ꯄꯤꯔꯛꯄ ꯆꯌꯣꯝꯗꯨ ꯅꯣꯏꯍꯠꯂꯤ꯫ ꯑꯀꯪꯕ ꯎꯁꯥ ꯑꯃꯅ ꯃꯅꯥꯛꯇ ꯍꯧꯔꯤꯕ ꯂꯩꯔꯥꯡ ꯀꯌꯥ ꯑꯃ ꯐꯨꯗꯦꯛꯂꯦ꯫ ꯆꯪꯅꯤꯡꯅ ꯀꯤꯕꯗꯒꯤ ꯇꯨꯡ ꯍꯟꯅ ꯌꯦꯡꯏ꯫ ꯄꯥꯔꯤꯅ ꯆꯪꯅꯤꯡꯒꯤ ꯃꯇꯧꯗꯨ ꯍꯨꯔꯥꯟꯗꯨꯅ ꯑꯃꯨꯛ ꯌꯦꯡꯏ꯫ ꯋꯥꯗꯤ ꯉꯥꯡꯅꯗꯦ꯫ ꯄꯥꯔꯤꯒꯤ ꯃꯄꯨꯛꯇ ꯉꯁꯤꯗꯤ ꯑꯔꯣꯏꯕ ꯋꯥ ꯉꯥꯡꯅꯔꯒꯦ ꯅꯤꯡꯈ꯭ꯔꯦ꯫ ꯆꯪꯅꯤꯡꯁꯨ ꯄꯥꯔꯤꯒꯤ ꯃꯄꯨꯛ ꯈꯪꯒꯦ ꯂꯦꯞꯂꯦ꯫ ꯈꯔ ꯆꯪꯁꯤꯜꯂꯒ ꯑꯇꯦꯝꯕ ꯂꯝ ꯐꯪꯂꯦ꯫ ꯈꯨꯜ ꯅꯛꯁꯤꯜꯂꯛꯂꯦ꯫ ꯃꯐꯝ ꯑꯗꯨ ꯌꯧꯔꯕꯗ ꯒꯥꯏꯅꯦꯝꯅꯩꯅ ꯃꯇꯥꯗ ꯍꯥꯏꯔꯛꯏ, "ꯏꯇꯥ, ꯑꯩꯍꯥꯛ ꯁꯝꯖꯤꯟꯅꯍꯧꯔꯒꯦ꯫ ꯏꯕꯨꯡ, ꯑꯩꯍꯥꯛ ꯂꯩꯍꯧꯔꯒꯦ꯫" ꯄꯥꯔꯤ ꯆꯪꯅꯤꯡ ꯑꯅꯤꯅ ꯐꯔꯦ ꯍꯥꯏꯅ ꯌꯥꯕꯤꯔꯛꯂꯦ꯫ ꯒꯥꯏꯅꯦꯝꯅꯩ ꯆꯠꯈ꯭ꯔꯗꯨꯅ ꯃꯈꯣꯏ ꯑꯅꯤꯇ ꯉꯥꯏꯍꯧꯔꯕꯗ ꯄꯥꯔꯤꯅ ꯍꯪꯂꯛꯏ, "ꯆꯪꯅꯤꯡ, ꯉꯁꯤꯗꯤ ꯑꯁꯦꯡꯕ ꯑꯃ ꯍꯥꯏꯔꯝꯃꯨ꯫ ꯅꯍꯥꯛꯇꯤ ꯑꯩꯒꯤ ꯄꯨꯛꯆꯦꯜ ꯈꯪꯂꯕꯅꯤ꯫ ꯑꯩꯒꯤ ꯏꯇꯨꯡ ꯏꯟꯕ ꯉꯝꯒꯗ꯭ꯔꯥ?" "ꯑꯩꯁꯨ ꯃꯗꯨ ꯍꯪꯅꯤꯡꯗꯨꯅ ꯂꯩꯔꯝꯃꯤꯕꯅꯤ꯫ ꯏꯕꯨꯡꯁꯨ ꯍꯥꯏꯌꯨ, ꯑꯩꯕꯨ ꯊꯥꯗꯣꯛꯄꯤꯔꯣꯏ ꯍꯥꯏꯅ꯫" ꯃꯈꯨꯠ ꯑꯅꯤ ꯄꯥꯏꯅꯔꯛꯏ, ꯃꯃꯤꯠ ꯃꯔꯤꯃꯛ ꯆꯥꯟꯅꯔꯛꯏ꯫ ꯆꯪꯅꯤꯡ ꯆꯨꯝꯅ ꯂꯦꯞꯄ ꯉꯝꯂꯛꯇꯦ, ꯃꯥꯏꯊꯣꯡ ꯂꯩꯗ ꯂꯨꯞꯈ꯭ꯔꯦ꯫ ꯄꯥꯈꯪ ꯈꯨꯠꯀꯤ ꯃꯃꯤ ꯇꯥꯕꯗ ꯅꯤꯡꯉꯣꯜꯒꯤ ꯄꯨꯛꯅꯤꯡ ꯇꯅꯤꯛ ꯇꯅꯤꯛꯏ, ꯍꯛꯆꯥꯡ ꯀꯌꯥꯠ ꯐꯥꯎꯈ꯭ꯔꯦ꯫ ꯄꯥꯔꯤꯅ, "ꯑꯩꯗꯤ ꯅꯍꯥꯛꯄꯨ ꯉꯥꯏꯗꯨꯅ ꯂꯩꯒꯅꯤ, ꯅꯨꯃꯤꯠ ꯊꯥꯅ ꯊꯣꯛꯂꯤꯕ ꯃꯈꯩ꯫ ꯄꯤꯇꯠ ꯄꯥꯇꯠꯄꯅꯤ ꯈꯟꯗꯨꯅ ꯁꯃꯥꯟꯅꯕ ꯃꯃꯥꯡꯗ ꯑꯩꯕꯨ ꯇꯥꯍꯟꯒꯅꯨ꯫" ꯆꯪꯅꯤꯡꯅ, "ꯑꯩꯁꯨ ꯂꯦꯞꯈ꯭ꯔꯕꯅꯤ, ꯑꯩꯅ ꯀꯔꯤ ꯍꯥꯏꯔꯒ ꯊꯥꯖꯒꯅꯤ?" ꯑꯁꯤ ꯍꯥꯏꯔꯨꯔꯒ ꯑꯉꯥꯡ ꯅꯋꯥꯒꯨꯝ ꯃꯄꯤ ꯁꯤꯟꯊꯔꯛꯏ꯫ ꯄꯥꯔꯤꯅ ꯑꯃꯨꯛ ꯍꯥꯏꯔꯛꯏ, "ꯐꯔꯦ ꯆꯪꯅꯤꯡ, ꯀꯔꯤꯒꯤꯗꯃꯛ ꯑꯩꯅ ꯅꯪꯕꯨ ꯊꯥꯖꯔꯣꯏꯗꯒꯦ? ꯅꯍꯥꯛꯅ ꯂꯦꯞꯄ ꯑꯗꯨꯒꯨꯝ ꯑꯩꯁꯨ ꯂꯦꯞꯇꯨꯅ ꯂꯩꯔꯤꯕꯅꯤ꯫" ꯄꯥꯔꯤ ꯆꯪꯅꯤꯡ ꯑꯅꯤꯃꯛ ꯆꯤꯡꯒꯤ ꯂꯩꯕꯥꯛ ꯆꯤꯛꯅꯔꯦ꯫ ꯑꯃꯅ ꯑꯃꯒꯤ ꯂꯦꯞꯅꯁꯤ ꯍꯥꯏꯅ ꯋꯥꯁꯛ ꯄꯟꯗꯣꯝꯅꯈ꯭ꯔꯦ꯫ ꯄꯥꯔꯤꯕꯨ ꯆꯪꯅꯤꯡꯅ ꯍꯧꯔꯗꯨꯅ ꯆꯤꯡꯗ ꯂꯩ ꯊꯤꯒꯅꯤ ꯆꯠꯈ꯭ꯔꯕꯗ ꯄꯥꯝꯍꯩꯕꯤꯒꯤ ꯃꯄꯨꯛꯅꯤꯡꯗ ꯃꯋꯣꯜ ꯃꯋꯣꯜ ꯈꯜꯍꯧꯏ꯫ ꯆꯪꯅꯤꯡ ꯈꯣꯝꯕꯤꯒꯤ ꯃꯇꯧ ꯎꯔꯒ ꯑꯃꯨꯛꯁꯨ ꯄꯨꯡꯄꯦꯟ ꯄꯦꯟꯈꯤ꯫ ꯍꯥꯏꯒꯦ ꯅꯤꯡꯂꯝꯕ ꯄꯨꯝꯕ ꯊꯃꯣꯏꯅꯨꯡꯗ ꯃꯥꯡꯈꯤ꯫ ꯃꯊꯟꯇ ꯃꯌꯨꯝꯗ ꯂꯩꯍꯧꯔꯕꯗ ꯑꯃꯨꯛꯁꯨ ꯈꯜꯂꯛꯂꯦ ꯋꯥꯐꯝ ꯑꯗꯨ꯫ ꯉꯔꯥꯡꯗꯒꯤ ꯍꯧꯗꯨꯅ ꯋꯥꯐꯝ ꯑꯁꯤ ꯃꯃꯥ ꯁꯛꯄꯤ ꯍꯥꯎꯕꯤꯗ ꯇꯥꯟꯅꯔꯨꯒꯦ ꯈꯜꯂꯝꯕꯅꯤ꯫ ꯍꯥꯏꯔꯨꯔꯒ ꯀꯔꯤ ꯊꯣꯛꯀꯗꯒꯦ ꯑꯃꯨꯛꯁꯨ ꯀꯤꯔꯛꯂꯦ꯫ ꯈꯜꯂꯨ ꯈꯜꯂꯨꯔꯒ ꯑꯋꯥꯕ ꯑꯣꯏꯔꯛꯏ꯫ ꯉꯁꯤꯗꯤ ꯄꯥꯔꯤꯒꯤ ꯃꯐꯝꯗ ꯃꯍꯥꯛ ꯀꯅꯥꯅꯣ ꯍꯥꯏꯕ ꯈꯪꯍꯜꯂꯒꯦ ꯅꯤꯡꯂꯛꯏ꯫ ꯃꯄꯥꯕꯨ ꯃꯤꯅꯥꯏꯅꯤ ꯀꯔꯝ ꯍꯥꯏꯁꯤꯒꯦ? ꯃꯗꯨ ꯍꯥꯏꯔꯨꯔꯒ ꯑꯉꯥꯡ ꯑꯣꯏꯕ ꯄꯨꯛꯅꯤꯡꯗ ꯌꯥꯝꯅꯃꯛ ꯍꯟꯊꯒꯗ꯭ꯔꯥ ꯑꯃꯨꯛꯁꯨ ꯈꯜꯂꯛꯏ꯫ ꯍꯥꯏꯗꯕꯗꯤ ꯌꯥꯗꯦ, ꯃꯤꯅꯥꯏꯒꯤ ꯃꯆꯥꯒ ꯑꯣꯏꯁꯜꯂꯦ꯫ ꯑꯃꯨꯛꯁꯨ ꯆꯤꯡꯗ ꯇꯥꯡꯂꯔꯦ꯫ ꯆꯠꯅꯕꯤꯕꯨ ꯉꯥꯛꯇ꯭ꯔꯕꯗꯤ ꯃꯥꯡꯕ ꯇꯥꯔꯦ ꯅꯤꯡꯕꯗꯒꯤ꯫ ꯅꯨꯃꯤꯠ ꯃꯌꯨꯝ ꯆꯪꯈ꯭ꯔꯕꯗ ꯄꯥꯝꯍꯩꯕꯤꯅ ꯏꯃꯨꯡꯒꯤ ꯐꯨꯡꯅꯥꯛ ꯃꯄꯥꯟꯗ ꯐꯝꯂꯗꯨꯅ ꯃꯆꯥꯕꯨ ꯉꯥꯏꯔꯤ꯫ ꯂꯤꯔꯤ ꯂꯤꯔꯤ ꯆꯥꯛꯂꯤꯕ ꯃꯩꯔꯤꯗꯨ ꯌꯦꯡꯂꯒ ꯑꯉꯥꯎꯕꯤꯒꯨꯝ ꯃꯇꯝ ꯂꯦꯜꯂꯤ꯫ ꯉꯥꯏꯍꯥꯛ ꯂꯩꯔꯒ ꯄꯥꯔꯤꯅ ꯊꯣꯡ ꯍꯥꯡꯗꯣꯛꯂꯛꯂꯦ꯫ ꯃꯃꯥꯕꯨ ꯀꯧꯔꯛꯏ꯫ "ꯏꯃꯥ, ꯑꯩ ꯂꯥꯛꯂꯦ꯫ ꯃꯥꯏ ꯃꯤꯠ ꯇꯥꯊꯣꯛꯂꯨꯈꯤꯒꯦ꯫ ꯆꯥꯛ ꯊꯤꯔꯝꯃꯨ꯫" ꯃꯄꯥꯟꯗ ꯑꯃꯨꯛ ꯊꯣꯛꯈ꯭ꯔꯦ꯫ ꯂꯥꯞꯅ ꯇꯥꯏ ꯏꯁꯩ ꯉꯪꯕꯒꯨꯝ꯫ ꯄꯥꯔꯤ ꯍꯔꯥꯎ ꯍꯔꯥꯎꯅ ꯎꯏ꯫ ꯃꯆꯥꯒꯤ ꯃꯇꯧ ꯑꯗꯨꯗ ꯄꯥꯝꯍꯩꯕꯤꯗꯨ ꯍꯦꯛ ꯂꯥꯛꯄꯒ ꯍꯥꯏꯒꯦ ꯅꯤꯡꯂꯝꯕ ꯋꯥꯐꯝ ꯑꯗꯨ ꯍꯥꯏꯕ ꯉꯝꯈꯤꯗ꯭ꯔꯦ꯫ ꯃꯄꯨꯡ ꯃꯔꯩ ꯐꯥꯔꯛꯂꯕ, ꯑꯄꯥꯝ ꯅꯨꯡꯁꯤ ꯀꯧꯕꯒ ꯈꯨꯠꯁꯝꯅꯔꯛꯂꯕ ꯄꯥꯔꯤꯅꯤ꯫ ꯃꯇꯥꯡ ꯑꯁꯤꯗ ꯃꯍꯥꯛꯄꯨ ꯀꯔꯝꯅ ꯂꯝꯖꯤꯡꯁꯤꯒꯦ ꯈꯟꯕꯗ ꯅꯨꯄꯤ ꯑꯣꯏꯕꯤ ꯃꯥꯒꯤ ꯋꯥꯈꯜ ꯄꯨꯝꯕ ꯂꯪꯂꯥ ꯂꯪꯖꯤꯟ ꯄꯨꯟꯈ꯭ꯔꯦ꯫ ꯄꯥꯔꯤ ꯑꯃꯨꯛ ꯆꯪꯂꯛꯇꯨꯅ ꯏꯆꯥꯎ ꯆꯥꯎꯅ ꯆꯥꯛꯂꯨꯛ ꯃꯄꯥꯟꯗ ꯐꯝꯂꯔꯦ꯫ ꯃꯃꯥꯅ ꯏꯍꯧ ꯍꯔꯥꯎꯗꯕ ꯎꯕꯗ ꯑꯁꯨꯝꯅ ꯍꯪꯂꯛꯏ, "ꯏꯃꯥ, ꯀꯩꯗꯧꯔꯦ? ꯀꯅꯥꯅ ꯀꯔꯤ ꯍꯥꯏꯔꯕꯒꯦ?" ꯍꯜꯂꯛꯃꯟꯗ꯭ꯔꯕ ꯑꯗꯨꯗ ꯊꯋꯥꯏ ꯋꯥꯔꯨꯔꯦ ꯏꯃꯥꯗꯤ꯫ ꯊꯦꯡꯅ ꯆꯠꯃꯜꯂꯤ ꯏꯕꯨꯡꯉꯣ꯫ ꯀꯔꯤ ꯂꯝ ꯌꯧꯔꯨꯔꯦ ꯅꯈꯣꯏꯗꯤ? ꯈꯨꯟꯒꯤ ꯁꯤꯡ ꯆꯟꯐꯝ ꯑꯗꯨꯗꯒꯤ ꯈꯔ ꯀꯥꯈꯠꯂꯨꯔꯦ꯫ ꯏꯁꯤꯡ ꯆꯥꯏꯕꯤ ꯌꯦꯡꯂꯨꯕꯅꯤ꯫ ꯆꯪꯅꯤꯡꯅ ꯆꯠꯁꯤ ꯌꯥꯗꯗꯨꯅ ꯊꯦꯡꯈ꯭ꯔꯤꯕꯅꯤ꯫ ꯅꯪꯅ ꯈꯪꯂꯤꯕꯗꯨ ꯃꯉꯥꯏ꯫ ꯆꯪꯅꯤꯡꯗꯤ ꯈꯨꯟꯕꯨꯒꯤ ꯃꯆꯥꯅꯤꯗꯣ꯫ ꯏꯃꯥ ꯏꯆꯥꯗꯤ ꯃꯤꯆꯝꯅꯤ꯫ ꯂꯥꯏꯕꯛꯁꯨ ꯊꯤꯔꯕ꯫ ꯃꯤꯒꯤ ꯃꯤꯠꯌꯦꯡ ꯆꯪꯂꯛꯀꯅꯤ꯫ ꯅꯨꯡꯁꯥ ꯊꯤꯈ꯭ꯔꯦꯗ ꯏꯃꯥꯗꯤ꯫ ꯍꯌꯦꯡ ꯃꯈꯩ ꯆꯠꯂꯔꯣꯏ, ꯃꯥꯅ ꯍꯧꯔꯕꯁꯨ꯫ ꯉꯁꯥꯏꯁꯨ ꯆꯠꯂꯣꯏꯗꯧꯕꯅꯤ꯫ ꯏꯃꯥꯅ ꯆꯠꯂꯨ ꯍꯥꯏꯕꯒꯤ ꯆꯠꯄꯅꯤ꯫ ꯄꯥꯔꯤꯅ ꯃꯃꯥꯗ ꯇꯥꯏꯁꯤꯜꯂꯛꯏ꯫ ꯃꯤꯅꯝꯕ ꯉꯥꯡꯕ ꯇꯝꯂꯛꯂꯦ, ꯃꯄꯨꯛꯅꯤꯡ ꯂꯣꯠꯄ ꯍꯣꯠꯅꯕꯗ꯫ ꯑꯉꯥꯡ ꯑꯣꯏꯔꯤꯉꯩ ꯃꯇꯝ ꯅꯠꯇ꯭ꯔꯦꯗꯣ, ꯏꯃꯥꯅ ꯅꯇꯨꯡ ꯏꯟꯕ ꯌꯥꯗ꯭ꯔꯦꯗꯣ꯫ ꯍꯩꯅꯥꯏ ꯁꯨꯅꯥꯏꯗꯕ ꯑꯩꯈꯣꯏꯅꯤ꯫ ꯌꯥꯝꯅ ꯆꯦꯛꯁꯤꯟꯒꯗꯧꯕꯅꯤ꯫ ꯍꯥꯏꯌꯨ ꯏꯃꯥ, ꯀꯩꯗꯧꯔꯕꯒꯦ? ꯈꯨꯂꯥꯛꯄꯅ ꯆꯩꯔꯝꯂꯕ꯭ꯔꯥ? ꯀꯅꯥꯅ ꯀꯔꯤ ꯍꯥꯏꯕꯒꯦ? ꯈꯨꯂꯥꯛꯄꯗꯤ ꯄꯟꯊꯧ ꯁꯛꯂꯕꯅꯤ, ꯀꯔꯤꯁꯨ ꯍꯥꯏꯔꯝꯗꯦ, ꯀꯅꯥꯁꯨ ꯀꯔꯤꯁꯨ ꯍꯥꯏꯔꯗꯦ꯫ ꯏꯃꯥꯅ ꯅꯨꯡꯁꯥ ꯊꯤꯖꯕꯅꯤ꯫ ꯄꯥꯔꯤꯅ ꯃꯃꯥꯒꯤ ꯋꯥꯗꯨ ꯊꯥꯖꯕ ꯉꯝꯈꯤꯗꯦ꯫ ꯑꯍꯣꯏꯅꯗꯨꯝ ꯃꯄꯨꯛꯅꯤꯡ ꯃꯔꯥꯡ ꯃꯔꯥꯡꯏ꯫ ꯉꯁꯥꯏ ꯃꯥꯅ ꯆꯪꯅꯤꯡꯈꯣꯝꯕꯤꯗ ꯂꯛꯅꯈꯤꯕ, ꯅꯤꯡꯕ ꯊꯨꯡꯗꯦ ꯍꯥꯏꯈꯤꯕꯗꯨ ꯊꯣꯛꯂꯒꯗ꯭ꯔꯥ ꯈꯜꯂꯛꯏ꯫ ꯇꯔꯥ ꯆꯥꯕ ꯈꯣꯏꯖꯪꯈꯤꯗ꯭ꯔꯦ, ꯆꯞ ꯆꯞ ꯂꯦꯞꯂꯤ꯫ ꯃꯥꯒꯤ ꯄꯨꯛꯅꯤꯡꯒꯤ ꯋꯥꯗꯨ ꯃꯃꯥꯗꯁꯨ ꯍꯥꯏꯗꯣꯛꯂꯁꯤꯔꯥ ꯅꯤꯡꯂꯛꯏ꯫ ꯅꯨꯡꯁꯤ ꯃꯥꯒ ꯁꯛꯈꯪꯅꯔꯨꯕꯒꯤ ꯍꯧꯖꯤꯛꯇ ꯆꯩꯅꯥ ꯐꯥꯎꯔꯛꯏ꯫ ꯉꯁꯤꯗꯤ ꯏꯃꯥꯒꯤ ꯋꯥꯁꯤ ꯇꯥꯎ꯫ ꯃꯇꯝ ꯑꯁꯨꯛ ꯀꯨꯏꯕꯁꯤ ꯂꯣꯜꯂꯛꯄꯅꯤ꯫ ꯍꯧꯖꯤꯛ ꯃꯇꯝ ꯆꯥꯔꯛꯂꯦ꯫ ꯅꯍꯥꯛ ꯅꯄꯥꯡꯒꯜ ꯆꯥꯎꯔꯦ꯫ ꯏꯃꯥꯒꯤ ꯅꯤꯡꯕꯁꯤ ꯊꯨꯡꯍꯜꯂꯨ꯫ ꯍꯥꯏꯌꯨ ꯏꯃꯥ, ꯀꯔꯤ ꯋꯥꯅꯣ? ꯅꯍꯥꯜ ꯃꯈꯩ ꯍꯥꯏꯗꯣꯛꯇꯕꯅꯤ꯫ ꯑꯩꯈꯣꯏ ꯃꯩꯇꯩꯅꯤ꯫ ꯄꯥꯔꯤ ꯆꯈꯣꯝ ꯊꯥꯗꯩ꯫ ꯏꯉꯛ ꯉꯛꯅ ꯌꯦꯡꯉꯤ ꯃꯃꯥꯗ꯫ ꯑꯩꯈꯣꯏꯕꯣ? ꯑꯩꯈꯣꯏ ꯃꯩꯇꯩꯅꯤ꯫ ꯃꯩꯇꯩ ꯂꯩꯕꯥꯛꯇꯒꯤ ꯂꯥꯛꯄꯅꯤ, ꯈꯨꯟꯗꯥꯡꯂꯕꯅꯤ꯫ ꯅꯍꯥꯛꯅ ꯅꯄꯥꯡꯒꯜ ꯂꯩꯇ꯭ꯔꯤꯉꯩ ꯑꯗꯨꯗ ꯏꯃꯥꯅ ꯇꯥꯛꯇꯕꯅꯤ꯫ ꯍꯧꯖꯤꯛꯁꯨ ꯐꯣꯡꯕ ꯌꯥꯗ꯭ꯔꯤ꯫ ꯄꯥꯡꯒꯗꯕ ꯅꯊꯧ ꯌꯥꯝꯅ ꯂꯩꯔꯤ, ꯅꯪꯕꯨ ꯄꯣꯛꯄ ꯄꯟꯊꯧꯕꯨ ꯐꯪꯅꯕ꯫ ꯄꯥꯔꯤꯅ ꯃꯃꯥꯒꯤ ꯃꯄꯥꯎ ꯑꯗꯨ ꯇꯥꯔꯒ, ꯑꯗꯨꯉꯩ ꯂꯨꯋꯥꯡꯂꯣꯟ ꯈꯨꯟꯗ ꯃꯍꯥꯛꯅ ꯃꯤꯒꯤ ꯌꯨ ꯍꯩꯗꯣꯛꯂꯨꯕꯗ ꯐꯨ ꯆꯩꯈꯤꯕ ꯍꯧꯖꯤꯛꯇ ꯊꯣꯛꯂꯕꯒꯨꯝ ꯎꯔꯛꯂꯦ꯫ ꯃꯥꯒꯤ ꯊꯃꯣꯏꯗ ꯅꯨꯡꯉꯥꯏꯕ ꯑꯋꯥꯕꯅ ꯈꯨꯠꯁꯝꯅꯅ ꯆꯪꯂꯛꯏ꯫ ꯑꯀꯤꯕ ꯋꯥꯈꯜꯒꯤ ꯃꯩꯉꯥꯟꯗ ꯄꯨꯝꯅꯃꯛꯇꯨ ꯑꯃꯨꯛꯁꯨ ꯆꯤꯛꯃꯥꯡꯅꯈ꯭ꯔꯦ꯫ ꯃꯃꯤꯠꯇ ꯏꯔꯥ ꯆꯦꯜꯂꯗꯨꯅ ꯍꯪꯂꯛꯏ, "ꯑꯩꯒꯤ ꯏꯄꯥ ꯂꯩꯔꯤꯕ꯭ꯔꯥ? ꯍꯥꯏꯌꯨ ꯏꯃꯥ, ꯑꯩꯈꯣꯏꯅ ꯀꯔꯤꯒꯤ ꯑꯁꯤꯗ ꯂꯥꯛꯄꯅꯣ?" "ꯑꯩꯈꯣꯏ ꯃꯤꯅꯥꯏ ꯑꯣꯏꯔꯝꯕꯅꯤ, ꯏꯅꯥꯛ ꯀꯩꯔꯥꯛ ꯈꯨꯟꯕ ꯃꯩꯇꯩ ꯅꯤꯡꯊꯧꯒꯤ ꯑꯆꯥꯟꯕ ꯃꯅꯥꯏ ꯁꯦꯂꯨꯡꯕ ꯑꯃꯒꯤ꯫ ꯅꯍꯥꯛꯅ ꯄꯤꯁꯛ ꯄꯤꯛꯂꯤꯉꯩꯗ ꯅꯪꯕꯨ ꯄꯣꯛꯄ ꯅꯄꯥꯕꯨ ꯃꯐꯝ ꯈꯪꯗꯅ ꯊꯥꯗꯣꯛꯈꯤꯕ ꯇꯥꯔꯕꯗ, ꯏꯃꯥꯅ ꯅꯪꯕꯨ ꯆꯤꯡ ꯂꯩꯕꯥꯛꯇ ꯂꯣꯟꯅ ꯄꯨꯔꯛꯄꯅꯤ, ꯅꯄꯥꯒꯤ ꯂꯃꯟ ꯁꯤꯡꯕ ꯉꯝꯅꯅꯕ, ꯑꯩꯒꯤ ꯙꯔꯃ ꯉꯥꯛꯅꯕ꯫ ꯍꯤꯡꯂꯤꯒꯗ꯭ꯔꯥ ꯈꯪꯗ꯭ꯔꯦ ꯅꯪꯕꯨ ꯄꯣꯛꯄ ꯄꯟꯊꯧꯗꯨ꯫ ꯏꯃꯥ ꯏꯆꯥ ꯑꯩꯈꯣꯏꯒꯤ ꯀꯅꯥ ꯂꯩꯇ꯭ꯔꯕ ꯃꯇꯝꯗ ꯏꯃꯥꯒꯤ ꯈꯣꯝꯂꯥꯡ ꯃꯈꯥꯛ ꯊꯛꯈꯤꯕ, ꯏꯄ꯭ꯋꯥ ꯁꯛꯂꯕ ꯇꯣꯝꯕ ꯍꯥꯏꯕ ꯑꯃꯅ ꯏꯃꯥ ꯏꯆꯥꯕꯨ ꯊꯤꯜꯂꯛꯄꯅꯤ ꯈꯨꯂꯥꯛꯄꯤ ꯅꯕꯦꯟꯒꯤ ꯅꯥꯛꯇ꯫